ꯉꯥꯏꯖꯔꯛꯄ ꯀꯨꯏꯔꯦꯗ ꯅꯨꯡꯁꯤ ꯍꯥꯏꯕ ꯌꯥꯔꯣꯗ ꯃꯄꯨꯡ ꯐꯥꯔꯅ ꯍꯛꯀꯤ ꯏꯅꯥ ꯈꯨꯜꯂ ꯊꯝꯃꯣꯏꯅꯤ ꯉꯥꯏꯖꯔꯛꯄ ꯀꯨꯏꯔꯦꯗ ꯅꯨꯡꯁꯤ ꯍꯥꯏꯕ ꯌꯥꯔꯣꯗ ꯃꯄꯨꯡ ꯐꯥ ꯉꯁꯤ ꯑꯩꯅ ꯂꯦꯞꯂꯤꯕ ꯈꯣꯡꯐꯝꯁꯦ ꯅꯪꯕꯨ ꯁꯦꯡꯅ ꯅꯨꯡꯁꯤꯔꯨꯕꯒꯤꯅꯤ 이kai 이기 간드나 하리시 아이기 믿기랑디디 낭보 두두랑 레이리바 수학마라따오 나타모이 보통기에 이까이라노 엄마이바 가시수 아이낭 무눅시리에 Ayun ang panungsiin mo, Lai. Siba ng nanong siya